ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯀꯤ ꯀꯤꯂꯣꯃꯤꯇꯔ 10ꯒꯤ ꯔꯦꯗꯤꯌꯁꯇ ꯇꯣꯉꯥꯟ ꯇꯣꯉꯥꯟꯕ ꯃꯈꯜꯒꯤ ꯂꯦꯖꯔ ꯂꯥꯏꯠꯁꯤꯡ ꯁꯤꯖꯤꯟꯅꯕ ꯊꯤꯡꯈ꯭ꯔꯦ꯫ ꯍꯤꯔꯝ ꯑꯁꯤꯒꯤ ꯃꯇꯥꯡꯗ ꯄ꯭ꯔꯦꯁꯅ ꯐꯪꯕ ꯑꯣꯐꯤꯁꯤꯌꯦꯜ ꯔꯤꯄꯣꯔꯠ ꯑꯃꯅ ꯍꯥꯏ, ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯀꯤ ꯑꯦꯌꯔꯐꯤꯜꯗ ꯑꯦꯟꯚꯥꯏꯔꯟꯃꯦꯟꯠ ꯃꯦꯅꯦꯖꯃꯦꯟꯠ ꯀꯃꯤꯇꯤꯒꯤ ꯃꯤꯐꯝ ꯑꯃ ꯉꯔꯥꯡ ꯄꯥꯡꯊꯣꯛꯈꯤ꯫ ꯃꯤꯐꯝ ꯑꯗꯨꯅ ꯂꯧꯕ ꯋꯥꯔꯦꯞꯀꯤ ꯃꯇꯨꯡ ꯏꯟꯅ ꯏꯟꯇꯔꯅꯦꯁꯅꯦꯜ ꯑꯦꯌꯔꯄꯣꯔꯠ ꯑꯁꯤꯒꯤ ꯀꯤꯂꯣꯃꯤꯇꯔ 10ꯒꯤ ꯔꯦꯗꯤꯌꯁ ꯃꯅꯨꯡꯗ ꯂꯩꯕ ꯏꯝꯐꯥꯜ ꯋꯦꯁ ꯗꯤꯁꯇ꯭ꯔꯤꯛꯀꯤ ꯔꯦꯚꯤꯅ꯭ꯌꯨ ꯚꯤꯂꯦꯖꯁꯤꯡ ꯑꯣꯏꯔꯤꯕ ꯃꯣꯡꯁꯥꯡꯒꯩ, ꯁꯉꯥꯏꯄ꯭ꯔꯧ, ꯅꯤꯉꯣꯝꯕꯝ, ꯃꯥꯂꯣꯝ ꯇꯨꯂꯤꯌꯥꯏꯃ, ꯃꯥꯂꯣꯝ ꯇꯨꯂꯤꯍꯥꯜ, ꯃꯩꯇ꯭ꯔꯝ, ꯂꯪꯊꯕꯥꯜ ꯂꯦꯞ, ꯘꯔꯤ, ꯇꯧꯕꯨꯡꯈꯣꯛ, ꯌꯥꯔꯧ ꯕꯝꯗꯔ ꯑꯃꯁꯨꯡ ꯀꯣꯗꯣꯝꯄꯣꯛꯄꯤꯗ ꯃꯈꯜ ꯑꯃꯠꯇꯒꯤ ꯂꯦꯖꯔ ꯂꯥꯏꯠ ꯁꯤꯖꯤꯟꯅꯕꯗ ꯑꯊꯤꯡꯕ ꯊꯝꯂꯦ꯫ ꯊꯧꯔꯥꯡ ꯑꯁꯤ ꯄꯥꯏꯂꯠꯁꯤꯡꯒꯤ ꯃꯤꯠ ꯆꯣꯏꯊꯣꯛꯇꯅꯕ ꯑꯃꯁꯨꯡ ꯑꯌꯦꯠ ꯑꯄꯟ ꯑꯃꯠꯇ ꯌꯥꯎꯗꯅ ꯐ꯭ꯂꯥꯏꯠ ꯄꯥꯏꯅꯕꯅꯤ꯫ ꯋꯥꯐꯝ ꯑꯁꯤꯒꯤ ꯃꯥꯌꯣꯛꯇ ꯀꯅꯥꯒꯨꯝꯕꯅ ꯊꯕꯛ ꯇꯧꯔꯛꯂꯕꯗꯤ ꯚꯥꯔꯇꯤꯌ ꯅ꯭ꯌꯥꯌ ꯁꯟꯍꯤꯇꯥ 2023, ꯑꯦꯌꯔꯀ꯭ꯔꯥꯐꯠ ꯔꯨꯜꯁ 1937 ꯑꯃꯁꯨꯡ Airport Authority of India Act 1994ꯒꯤ ꯃꯈꯥꯗ ꯂꯤꯒꯦꯜ ꯑꯦꯛꯁꯟ ꯂꯧꯒꯅꯤ ꯍꯥꯏꯔꯤ꯫